ꯊꯤꯔꯛꯈꯤꯅꯤ ꯅꯣꯡꯃꯗꯤ ꯅꯆꯥꯁꯤꯡꯅ ꯃꯤꯠꯂꯨꯗ ꯄꯤꯔꯥꯡꯁꯤꯡ ꯊꯥꯕꯒ ꯂꯣꯏꯅꯅ ꯑꯅꯨꯇꯥꯞꯅ ꯆꯥꯛꯂꯕ ꯇꯨꯁꯟ ꯃꯇꯝ ꯑꯗꯨꯗ ꯅꯍꯥꯛꯇꯤ ꯀꯗꯥꯏꯗ ꯏꯃꯥ ꯀꯗꯥꯏꯗ ꯃꯇꯥꯡ ꯑꯁꯤꯗ ꯑꯩ ꯁꯦꯡꯅ ꯂꯣꯏꯁꯤꯟꯖꯔꯦ. ꯀꯧꯁꯤꯟꯖꯔꯤ ꯃꯥꯏꯕꯝ ꯃꯔꯁꯤ ꯗꯦꯕꯤ ꯋꯥꯏꯈꯣꯝ ꯃꯅꯤ ꯒꯔꯜ ꯀꯣꯂꯦꯖ. ꯃꯁꯤꯒꯤ ꯃꯊꯪꯗ ꯁꯦꯝ ꯁꯥꯕꯤꯒꯗꯕ ꯇꯦꯟꯁꯨꯕꯝ ꯔꯣꯁꯅꯤ ꯆꯅꯨ ꯃꯅꯤꯄꯨꯔ ꯌꯨꯅꯤꯚꯔꯁꯤꯇꯤ ꯑꯣꯐ ꯀꯜꯆꯔ. ꯇꯦꯟꯁꯨꯕꯝ ꯔꯣꯁꯅꯤ खितंग काखꯜꯂꯒ ꯂꯩꯕꯤꯅꯕ ꯅꯤꯡꯁꯤꯡꯖꯔꯤ. ꯍꯧꯖꯤꯛ ꯂꯦꯡꯁꯤꯟꯕꯤꯔꯛꯂꯤꯕꯁꯤꯅ ꯃꯥꯏꯕꯝ ꯃꯔꯁꯤ ꯗꯦꯕꯤ ꯋꯥꯏꯈꯣꯝ ꯃꯅꯤ ꯒꯔꯜ ꯀꯣꯂꯦꯖ. ꯑꯍꯥꯟꯕꯃꯛꯇꯗ ꯑꯩꯅ ꯁꯤꯒꯤ ꯁꯩꯔꯦꯡꯖꯤꯕ ꯆꯥꯡꯗꯝꯅꯕ ꯊꯧꯔꯝ ꯑꯁꯤꯗ ꯁꯔꯨꯛ ꯌꯥꯕ ꯂꯥꯛꯄꯤꯔꯤꯕ ꯏꯀꯥꯏ ꯈꯨꯝꯅꯖꯔꯤꯕ ꯑꯣꯖꯥꯁꯤꯡ ꯑꯗꯨꯒ ꯃꯔꯨꯞꯁꯤꯡꯕꯨ ꯏꯀꯣꯛꯅꯅ ꯈꯨꯔꯨꯝꯖꯕꯒ ꯂꯣꯏꯅꯅ ꯏꯀꯥꯏ ꯈꯨꯝꯅꯕ ꯎꯠꯆꯔꯤ. ꯑꯗꯨꯒ ꯑꯩꯅ ꯉꯁꯤ ꯃꯌꯥꯝ ꯃꯃꯥꯡꯗ ꯂꯥꯟꯊꯣꯛꯆꯒꯗꯧꯔꯤꯕ ꯁꯩꯔꯦꯡ ꯑꯁꯤ 1997ꯗ ꯅꯦꯁꯅꯦꯜꯒꯤ ꯁꯥꯍꯤꯇ꯭ꯌ ꯑꯦꯀꯥꯗꯦꯃꯤ ꯑꯦꯋꯥꯔꯗ ꯐꯪꯈ꯭ꯔꯕ ꯈꯥꯡꯖꯝ ꯏꯕꯣꯛ ꯏꯁꯛꯀꯤ ꯕꯨꯠ ꯑꯃꯁꯨꯡ ꯃꯥꯏꯈꯨꯝ ꯍꯥꯏꯕ ꯁꯩꯔꯦꯡ ꯑꯗꯨꯅꯤ. ꯑꯏꯕ ꯀꯕꯤꯁꯤꯅ ꯃꯅꯤꯄꯨꯔꯒꯤ ꯁꯥꯍꯤꯇ꯭ꯌꯒꯤ ꯂꯩꯀꯣꯜꯗ ꯃꯄꯨꯡ ꯃꯔꯩ ꯐꯥꯅ ꯃꯍꯩ ꯌꯥꯜꯍꯟꯗꯨꯅ ꯊꯝꯕꯤꯔꯕ ꯂꯥꯏꯔꯥꯟ ꯑꯁꯤꯕꯨ ꯀꯔꯤꯁꯨ ꯈꯪꯗꯕ ꯄꯥꯡꯗꯕ ꯑꯩꯍꯥꯛꯅ ꯃꯇꯧ ꯇꯝꯖꯗꯨꯅ ꯃꯌꯥꯝ ꯃꯃꯥꯡꯗ ꯂꯥꯟꯊꯣꯛꯆꯕ ꯃꯇꯝ ꯑꯁꯤꯗ ꯑꯁꯣꯏ ꯑꯉꯥꯝ ꯀꯌꯥ ꯌꯥꯎꯈ꯭ꯔꯕꯁꯨ ꯃꯌꯥꯝꯅ ꯁꯨꯡꯁꯣꯏ ꯁꯣꯏꯗꯅ ꯉꯥꯛꯄꯤꯒꯅꯤ ꯍꯥꯏꯕꯗꯨ ꯑꯩꯒꯤ ꯄꯨꯛꯅꯤꯡꯗ ꯆꯦꯠꯅ ꯊꯝꯖꯩ. ꯂꯧꯕꯤꯔꯁꯤ ꯑꯩꯒꯤ ꯁꯩꯔꯦꯡ ꯕꯨꯠ ꯑꯃꯁꯨꯡ ꯃꯥꯏꯈꯨꯝ. ꯈꯪꯗꯦ ꯀꯔꯝꯕ ꯃꯇꯝꯗꯒꯤꯅꯣ ꯕꯨꯠ ꯑꯃ ꯂꯩꯔꯝꯃꯤ ꯑꯩꯒꯤ ꯏꯅꯥꯛꯇ. ꯑꯌꯨꯛ ꯅꯨꯡꯊꯤꯜ ꯅꯨꯃꯤꯗꯥꯡ ꯑꯩꯒꯤ ꯏꯇꯨꯡ ꯀꯣꯏꯏꯟ ꯏꯟꯅꯩ ꯃꯤꯒꯨꯝꯅ ꯍꯛꯆꯥꯡꯒꯤ. ꯂꯥꯏꯔꯕ ꯇꯣꯜꯂꯕ ꯃꯄꯣꯛꯇ ꯄꯣꯛꯂꯛꯄꯅꯤ ꯑꯩꯍꯥꯛ. ꯄꯨꯟꯁꯤꯒꯤ ꯑꯈꯥꯕ ꯑꯌꯥꯛꯄ ꯁꯥꯒꯣꯟꯅꯔꯛꯏ ꯆꯍꯤ ꯀꯌꯥꯁꯦ. ꯃꯤꯑꯣꯠ ꯃꯤꯅꯩ ꯇꯝꯊꯤꯕ ꯈꯥꯡꯂꯛꯂꯕꯅꯤ ꯍꯟꯅ ꯍꯟꯅ. ꯑꯗꯨꯅ ꯍꯥꯏꯖꯩ ꯏꯁꯥ ꯏꯇꯣꯝꯇ ꯃꯤꯑꯣꯏꯕ ꯅꯪ ꯃꯤꯑꯣꯏꯕ ꯑꯗꯨꯝ ꯑꯣꯏꯒꯗꯕꯅꯤ. ꯑꯆꯨꯝꯕ ꯆꯠꯀꯗꯕꯅꯤ, ꯑꯐꯕ ꯇꯧꯒꯗꯕꯅꯤ, ꯑꯔꯥꯟꯕ ꯌꯦꯡꯂꯣꯏꯗꯕꯅꯤ. ꯑꯩꯒꯤ ꯋꯥ ꯇꯥꯕꯗ ꯑꯩꯒꯤ ꯏꯅꯥꯛꯇꯒꯤ ꯕꯨꯠ ꯑꯗꯨꯅ ꯏꯈꯪ ꯈꯪꯍꯧꯗꯅ ꯑꯩꯕꯨ ꯈꯥꯡꯐꯣꯟ ꯐꯣꯟꯁꯤꯜꯂꯛꯏ. ꯈꯧꯔꯤ ꯆꯔꯝꯗ ꯇꯥꯛ ꯄꯥꯏꯔꯛꯏ. ꯃꯤꯕꯨ ꯅꯨꯡꯁꯤꯕ ꯉꯝꯒꯗꯕꯅꯤ, ꯃꯤꯒꯤ ꯑꯋꯥꯕ ꯈꯥꯡꯒꯗꯕꯅꯤ, ꯃꯤꯑꯣꯏꯕꯒꯤ ꯑꯐꯕ ꯇꯧꯒꯗꯕꯅꯤ. ꯑꯩꯅ ꯍꯥꯏꯖꯔꯛꯏ ꯊꯃꯣꯏ ꯁꯦꯡꯅ. ꯇꯖꯥꯎꯔꯕ ꯃꯥꯒꯤ ꯈꯨꯕꯥꯝ ꯑꯅꯤꯗꯨꯅ ꯃꯦꯜꯂꯛꯏ ꯑꯩꯕꯨ ꯈꯨꯠꯄꯥꯏ ꯆꯦꯠꯅ. ꯍꯨꯃꯥꯡ ꯀꯥꯡꯂꯦ ꯑꯩꯍꯥꯛ. ꯑꯆꯨꯝꯕ ꯆꯠꯀꯗꯕꯅꯤ, ꯑꯐꯕ ꯇꯧꯒꯗꯕꯅꯤ. ꯙꯔꯃꯅ ꯍꯥꯏꯔꯤ, ಲಾꯏꯔꯤꯛꯅ ꯍꯥꯏꯔꯤ, ꯒꯤꯇꯥꯅ ꯍꯥꯏꯔꯤ. ꯃꯤꯑꯣꯏꯕꯕꯨ ꯅꯨꯡꯁꯤꯕ ꯉꯝꯒꯗꯕꯅꯤ, ꯃꯤꯒꯤ ꯃꯥꯡꯅꯕ ꯇꯧꯔꯣꯏꯗꯕꯅꯤ. ꯈꯥꯛꯅ ꯅꯣꯛꯂꯛꯏ ꯕꯨꯠꯇꯨꯅ. ꯃꯨꯔꯕ ꯃꯃꯥꯏꯗ ꯊꯤꯔꯕ ꯃꯌꯥꯁꯤꯡ ꯎꯠꯂꯗꯨꯅ ꯀꯟꯅ ꯃꯦꯠꯁꯤꯜꯂꯛꯏ ꯑꯩꯒꯤ ꯏꯉꯛꯇ. ꯑꯩꯍꯥꯛ ꯅꯨꯡꯁꯥ ꯁꯣꯔ ꯊꯤꯡꯂꯦ, ꯃꯤꯠꯁꯦ ꯇꯟꯗꯜ ꯄꯥꯏꯔꯦ. ꯑꯔꯪꯕ ꯊꯋꯥꯟꯃꯤꯆꯥꯛ ꯃꯆꯥꯁꯤꯡꯅ ꯃꯤꯔꯥꯡ ꯁꯥꯔꯛꯏ ꯃꯤꯠ ꯑꯅꯤ ꯁꯤꯟꯕ ꯊꯨꯡꯅ. ꯈꯧꯔꯤ ꯆꯔꯝ ꯀꯥꯏꯒꯗꯧꯔꯦ, ꯍꯣ ꯏꯃꯥ ꯑꯩꯍꯥꯛ ꯁꯤꯒꯗꯧꯔꯦ. ꯑꯩꯅ ꯍꯪꯉꯤ ꯃꯉꯣꯟꯗ ꯌꯥꯝꯅ ꯋꯥꯅ. ꯃꯃꯤꯠꯅꯗ ꯈꯥꯅ ꯃꯌꯦꯡꯉꯤ, ꯄꯥꯎꯈꯨꯝꯗꯤ ꯄꯤꯔꯛꯇꯦ. ꯃꯤꯑꯣꯏꯕ ꯐꯠꯇꯕꯇ ꯇꯧꯒꯗꯕꯅꯤ, ꯑꯣꯏꯗꯕꯇ ꯉꯥꯡꯒꯗꯕꯅꯤ, ꯑꯔꯥꯟꯕꯇ ꯇꯧꯒꯗꯕꯅꯤ, ꯃꯤꯒꯤ ꯃꯥꯡꯅꯕꯇ ꯈꯟꯒꯗꯕꯅꯤ. ꯑꯩꯅ ꯂꯥꯎꯔꯛꯏ ꯃꯇꯠ ꯈꯔ ꯊꯥꯗꯣꯛꯄ ꯍꯧꯔꯛꯏ. ꯏꯁꯥꯒꯤ ꯀꯥꯟꯅꯒꯗꯕ ꯂꯩꯔꯗꯤ ꯃꯤꯒꯤ ꯃꯥꯡꯅꯕꯇ ꯈꯟꯒꯗꯕꯅꯤ. ꯏꯁꯥꯒꯤ ꯀꯥꯟꯅꯕ ꯂꯩꯇ꯭ꯔ ꯐꯥꯎꯕꯗ ꯃꯤꯒꯤ ꯃꯥꯡꯅꯕꯇ ꯇꯧꯒꯗꯕꯅꯤ. ꯀꯣꯝꯊꯣꯔꯛꯏ ꯑꯁꯨꯝ ꯄꯥꯏꯔꯝꯕ ꯈꯨꯠꯄꯥꯏꯗꯣ. ꯅꯨꯡꯁꯥ ꯁꯣꯔ ꯍꯣꯟꯕ ꯉꯝꯖꯔꯦ ꯑꯩꯍꯥꯛ. ꯑꯩꯍꯥꯛꯇꯕꯨ ꯍꯤꯡꯂꯗꯤ ꯃꯤꯅ ꯋꯥꯕ ꯎꯔꯣꯏꯗꯕꯅꯤ. ꯑꯩ ꯑꯃ ꯅꯨꯡꯉꯥꯏꯅꯕ ꯃꯤ ꯆꯥꯝꯃꯅ ꯁꯤꯕꯗ ꯃꯤꯑꯣꯏꯕꯒꯤ ꯙꯔꯃꯅꯤ ꯈꯟꯒꯗꯕꯅꯤ, ꯃꯤꯑꯣꯏꯕꯒꯤ ꯑꯐꯕꯅꯤ ꯈꯟꯒꯗꯕꯅꯤ. ꯑꯁꯤꯇꯗ ꯕꯨꯠꯇꯨꯅ ꯀꯣꯜꯂꯝꯕ ꯄꯣꯝꯊꯥ ꯊꯥꯗꯣꯔꯛꯏ. ꯃꯣꯃꯣꯟ ꯅꯣꯛꯂꯛꯏ ꯃꯤꯠꯆꯤꯅ ꯌꯦꯡꯗꯨꯅ ꯀꯔꯤꯁꯨ ꯇꯧꯗꯕ ꯁꯥꯗꯨꯅ. ꯍꯧꯖꯤꯛꯇꯤ ꯏꯁꯥꯗ ꯏꯁꯥ ꯍꯟꯖꯤꯟꯗꯨꯅ ꯀꯣꯏꯊꯤ ꯊꯤꯖꯩ ꯏꯁꯥꯒꯤ ꯏꯁꯥꯄꯨ. ꯏꯁꯥꯅ ꯈꯪꯖꯔꯦ ꯑꯩꯍꯥꯛ ꯑꯁꯤꯕꯨ ꯀꯗꯥꯏꯅꯣ, ꯑꯩꯍꯥꯛꯄꯨ ꯑꯁꯦꯡꯕ ꯀꯅꯥꯅꯣ, ꯑꯩꯍꯥꯛꯄꯨ ꯀꯔꯤꯅꯣ. ꯅꯣꯡꯃꯒꯤ ꯈꯪꯖꯔꯛꯏ ꯏꯁꯥꯅ ꯏꯁꯥꯕꯨ. ꯏꯁꯥꯅ ꯚꯥꯞ ꯇꯥꯅ ꯅꯠꯇ꯭ꯔꯒ ꯇꯥꯗꯅ ꯆꯪꯈꯤꯕꯅꯤ ꯑꯩꯒꯤ ꯀꯣꯛꯇ ꯕꯨꯠꯇꯨꯅ. ꯃꯥꯒꯤ ꯃꯊ꯭ꯋꯥꯏ ꯃꯤꯔꯩꯅ ꯁꯟꯗꯣꯛꯈꯤꯕꯅꯤ ꯑꯁꯨꯝ ꯑꯩꯒꯤ ꯍꯛꯆꯥꯡ ꯀꯌꯥꯠ ꯁꯤꯟꯕ ꯊꯨꯡꯅ. ꯑꯗꯨꯗꯒꯤ ꯆꯥꯎꯔꯕ ꯃꯀꯣꯜ ꯑꯃ ꯁꯥꯒꯠꯇꯨꯅ ꯂꯩꯔꯝꯂꯦ ꯑꯩꯒꯤ ꯊꯅꯨꯡꯗ ꯆꯦꯠꯅ. ꯃꯇꯥꯡ ꯑꯁꯤꯗ ꯑꯩꯒꯤ ꯁꯩꯔꯦꯡꯁꯦ ꯂꯣꯏꯁꯤꯟꯖꯔꯦ. ꯑꯗꯨꯒ ꯁꯩꯔꯦꯡ ꯑꯁꯤꯗ ꯀꯕꯤꯁꯤꯅ ꯍꯥꯏꯅꯤꯡꯂꯤꯕꯁꯦ ꯑꯩꯅ
ꯐꯥꯎꯕ ꯈꯤꯇꯪ ꯃꯇꯦꯡ ꯑꯃꯇꯪ ꯊꯝꯖꯔꯝꯒꯦ ꯑꯗꯨ ꯌꯥꯔꯦ ꯁꯩꯔꯦꯡ ꯑꯁꯤꯗ ꯃꯇꯝꯁꯤꯒꯤ ꯃꯤꯁꯤꯡ ꯑꯁꯤꯒ ꯃꯔꯛ ꯊꯠꯅ ꯑꯩꯈꯣꯏꯒꯤ ꯁꯩꯔꯦꯡ ꯀꯝꯄꯤꯇꯤꯇꯔꯁꯤꯡꯅ ꯃꯇꯝ ꯃꯥꯡꯍꯟꯗꯕꯤꯗ ꯍꯥꯏꯖꯕ ꯇꯥꯔꯦ ꯑꯗꯣꯝꯅ ꯂꯥꯟꯊꯣꯛꯀꯗꯧꯔꯤꯕ ꯁꯩꯔꯦꯡ ꯃꯃꯤꯡ ꯁꯨꯕꯝ ꯔꯣꯁꯅꯤ ꯆꯅꯨ ꯃꯅꯤꯄꯨꯔ ꯌꯨꯅꯤꯚꯔꯁꯤꯇꯤ ꯑꯣꯐ ꯀꯜꯆꯔ ꯔꯣꯁꯅꯤ ꯆꯅꯨꯒꯤ ꯃꯊꯪꯗ ꯁꯦꯝ ꯁꯥꯕꯤꯒꯗꯕ ꯗꯤꯄꯤꯀꯥ ꯊꯣꯛꯆꯣꯝ ꯀꯦ ꯑꯦꯝ ꯕ꯭ꯂꯨꯃꯤꯡ ꯍꯥꯌꯔ ꯁꯦꯀꯦꯟꯗꯔꯤ ꯁ꯭ꯀꯨꯜ ꯀꯧꯁꯤꯟꯖꯔꯤ ꯇꯦꯟꯁꯨꯕꯝ ꯔꯣꯁꯅꯤ ꯑꯗꯨꯒ ꯗꯤꯄꯤꯀꯥ ꯊꯣꯛꯆꯣꯝ ꯈꯤꯇꯪ ꯀꯥꯈꯠꯂꯒ ꯂꯩꯕꯤꯅꯕ ꯅꯤꯡꯁꯤꯡꯖꯔꯤ ꯑꯍꯥꯟꯕꯃꯛꯇꯗ ꯅꯥꯀꯟꯗ ꯂꯦꯡꯁꯤꯟꯕꯤꯔꯤꯕ ꯖꯨꯔꯤ ꯃꯦꯝꯕꯔꯁꯤꯡ ꯑꯃꯗꯤ ꯇꯤꯟꯕꯤꯔꯤꯕ ꯃꯌꯥꯝ ꯄꯨꯝꯅꯃꯛꯄꯨ ꯏꯀꯣꯛꯅꯣꯅ ꯈꯨꯔꯨꯝꯖꯔꯤ ꯑꯩꯅ ꯉꯁꯤ ꯃꯤꯌꯥꯝꯒꯤ ꯃꯐꯝꯗ ꯂꯥꯟꯊꯣꯛꯆꯒꯗꯧꯔꯤꯕ ꯁꯩꯔꯦꯡ ꯑꯁꯤ ꯂꯥꯏꯑꯣꯏꯈ꯭ꯔꯕ ꯏꯀꯥꯏ ꯈꯨꯝꯅꯕꯗ ꯃꯇꯤꯛ ꯆꯥꯔꯕ ꯂꯝꯌꯥꯟꯕ ꯍꯤꯖꯝ ꯏꯔꯥꯕꯣꯠꯅ ꯏꯕꯤꯔꯝꯕ ꯏꯃꯥꯒꯤ ꯄꯨꯖꯥ ꯍꯥꯏꯕ ꯁꯩꯔꯦꯡ ꯑꯁꯤꯗꯒꯤ ꯂꯧꯊꯣꯛꯄ ꯃꯩꯇꯩ ꯂꯩꯃ ꯍꯥꯏꯕ ꯁꯩꯔꯦꯡ ꯑꯗꯨꯅꯤ ꯍꯧꯖꯤꯛ ꯃꯤꯌꯥꯝꯒꯤ ꯃꯐꯝꯗ ꯃꯩꯇꯩ ꯂꯩꯃ ꯁꯩꯔꯦꯡ ꯑꯁꯤ ꯂꯥꯟꯊꯣꯛꯆꯔꯤ ꯃꯩꯇꯩ ꯂꯩꯃ ꯃꯆꯥ ꯆꯥꯟꯕꯤ ꯃꯩꯇꯩ ꯂꯩꯃ ꯑꯋꯥ ꯅꯨꯡꯉꯥꯏ ꯄꯥꯞ ꯄꯨꯅ꯭ꯌꯗ ꯅꯆꯥꯁꯤꯡꯕꯨ ꯃꯤ ꯑꯣꯏꯍꯟꯕꯤꯌꯨ ꯇꯝꯄꯥꯛꯇ ꯀꯣꯟꯗꯨꯅ ꯊꯝꯕꯤꯔꯅꯨ ꯆꯠꯈꯤꯁꯅꯨ ꯆꯠꯅꯤꯡꯕ ꯌꯦꯡꯊꯤꯔꯨꯁꯅꯨ ꯃꯥꯅ ꯄꯥꯝꯖꯕ ꯌꯣꯛꯄꯤꯔꯦ ꯃꯄꯥꯡꯒꯜ ꯆꯥꯎꯅꯕ ꯊꯦꯡꯅꯔꯨꯁꯅꯨ ꯑꯋꯥ ꯅꯨꯡꯉꯥꯏꯕꯒ ꯃꯆꯥ ꯃꯂꯈꯥ ꯃꯉꯥꯒꯤ ꯃꯃꯥ ꯃꯆꯥ ꯆꯥꯟꯕꯤ ꯃꯩꯇꯩ ꯂꯩꯃ ꯊꯝꯕꯤꯔꯅꯨ ꯅꯆꯥꯁꯤꯡꯕꯨ ꯃꯩꯇꯩ ꯑꯣꯏꯅ ꯃꯤꯔꯛ ꯇꯤꯜꯍꯜꯂꯨ ꯅꯆꯥ ꯑꯩꯈꯣꯏꯕꯨ ꯊꯥꯗꯣꯛꯇꯨꯅ ꯃꯌꯥꯝ ꯄꯨꯝꯅꯃꯛꯄꯨ ꯑꯃꯨꯛ ꯍꯟꯅ ꯏꯀꯣꯛꯅꯣꯅ ꯈꯨꯔꯨꯝꯖꯔꯤ ꯊꯥꯒꯠꯆꯔꯤ ꯔꯣꯁꯅꯤ ꯆꯅꯨ ꯀꯧꯁꯤꯟꯖꯔꯤ ꯗꯤꯄꯤꯀꯥ ꯊꯣꯛꯆꯣꯝꯒꯤ ꯃꯊꯪꯗ ꯁꯦꯝ ꯁꯥꯕꯤꯒꯗꯕ ꯅꯣꯡꯊꯣꯡꯕꯝ ꯔꯕꯤꯅꯥ ꯗꯦꯕꯤ ꯂꯝꯂꯣꯡ ꯍꯥꯌꯔ ꯁꯦꯀꯦꯟꯗꯔꯤ ꯁ꯭ꯀꯨꯜ ꯀꯧꯁꯤꯟꯖꯔꯤ ꯗꯤꯄꯤꯀꯥ ꯊꯣꯛꯆꯣꯝ ꯑꯗꯨꯒ ꯅꯣꯡꯊꯣꯡꯕꯝ ꯔꯕꯤꯅꯥꯁꯨ खितंग काखलगा लेबिनबा मथंग कौथोकदा खितंग थुना थोलकपा यानबा रेडीदा लेबिनबा निंगसिंगजरी वाली पुंगाय वाली ꯑꯩꯒꯤ ꯁꯩꯔꯦꯡꯒꯤ ꯃꯃꯤꯡ ꯕꯟꯗꯤ ꯄꯨꯟꯁꯤ ꯁꯩꯔꯦꯡ ꯑꯁꯤꯕꯨ ꯁꯩꯔꯥꯡꯕꯤꯔꯝꯕ ꯍꯤꯖꯝ ꯏꯔꯥꯕꯣꯠ ꯂꯧꯕꯤꯔꯁꯤ ꯑꯩꯒꯤ ꯁꯩꯔꯦꯡ ꯕꯟꯗꯤ ꯄꯨꯟꯁꯤ ꯋꯥꯠꯇꯕ ꯉꯥꯛꯅ ꯅꯨꯡꯉꯥꯏꯕ ꯅꯠꯇꯦ ꯁꯦꯠꯄ ꯉꯥꯛꯅ ꯐꯖꯕ ꯅꯠꯇꯦ ꯄꯤꯖꯕꯗꯅ ꯄꯦꯟꯅꯅꯕ ꯅꯠꯇꯦ ꯕꯟꯗꯤꯒꯤ ꯄꯨꯟꯁꯤ ꯅꯨꯡꯉꯥꯏꯕ ꯂꯩꯇꯦ ꯃꯅꯤꯡ ꯇꯝꯕ ꯄꯥꯝꯕ ꯖꯒꯠꯀꯤ ꯖꯤꯕꯅ ꯃꯤꯈꯥ ꯄꯣꯜꯂꯕꯗ ꯋꯥꯗꯕ ꯉꯝꯗꯦ ꯄꯣꯛꯄꯗꯒꯤꯅ ꯁꯤꯕ ꯇꯥꯟꯕꯗ ꯃꯤꯈꯥꯗ ꯄꯣꯜꯂꯕꯤ ꯅꯤꯡꯉꯣꯜꯒꯤ ꯃꯄꯨꯡꯅ ꯑꯃꯨꯛꯀ ꯄꯔꯗꯥꯒꯤ ꯃꯔꯨꯝꯗ ꯂꯣꯠꯇꯨꯅ ꯅꯨꯔꯥꯒꯤ ꯄꯨꯟꯁꯤꯗꯤ ꯋꯥꯅ ꯂꯩꯈ꯭ꯔꯦꯗ ꯄꯤꯁꯛ ꯄꯤꯛꯏꯉꯩꯗꯒꯤ ꯄꯨꯀꯛꯄ ꯐꯥꯎꯕ ꯄꯟꯊꯧꯒꯤ ꯃꯔꯨꯝ ꯊꯨꯠꯇꯨꯅ ꯍꯦꯜꯂꯦ ꯃꯊꯣꯜ ꯀꯥꯔꯛꯄꯒꯤ ꯅꯨꯡꯉꯥꯏꯕ ꯀꯥꯟꯗ ꯆꯠꯅꯕꯤ ꯑꯣꯏꯅ ꯄꯔꯗꯥꯗ ꯊꯝꯗꯦ ꯊꯝꯂꯦ ꯅꯪꯒꯤ ꯋꯥꯈꯜ ꯇꯧꯔꯨꯕꯗ ꯀꯕꯤꯒꯤ ꯀꯂꯝꯅꯤ ꯄꯟꯗꯨꯅ ꯂꯩꯔꯤ ꯅꯔꯩꯄꯥꯛꯀꯤ ꯉꯝꯈꯩ ꯑꯀꯣꯏꯕꯅ ꯅꯨꯔꯥꯅ ꯍꯥꯠꯈꯤꯗꯤ ꯄ꯭ꯔꯤꯊꯤꯕꯤ ꯑꯣꯏꯔꯦ ꯅꯌꯨꯝꯒꯤ ꯐꯛꯂꯥꯡ ꯁꯨꯒꯥꯏ ꯃꯔꯤꯅ ꯂꯥꯏꯕꯛ ꯊꯤꯕꯤ ꯅꯪꯒꯤ ꯅꯔꯩꯄꯥꯛ ꯈꯪꯂꯦ ꯊꯥꯒꯠꯆꯔꯤꯊꯥꯒꯠꯆꯔꯤ दीपिका थोक्चोम मथंगदा कौशिनजरी नोंथोंबम रबीना देवी लमोंग हायर सेकेंडरी स्कूल रबीना देवी की मथंगदा सेम साबीगदबा फुंद्राखोन सुरबला के एम ब्लूमिंग हायर सेकेंडरी स्कूल सुरबला सुरेदी तौरगा लेबिनाबा निंगसिंगजरी हुजिक लंगसिन बिराइबा नोंथोंबम रबीना देवी ꯑꯍꯥꯟꯕꯃꯛꯇꯗ ꯇꯤꯟꯕꯤꯔꯤꯕ ꯈ꯭ꯋꯥꯏ ꯇꯔꯥꯕꯨ ꯏꯀꯣꯛꯅꯣꯅ ꯈꯨꯔꯨꯝꯖꯔꯤ ꯑꯩꯅ ꯉꯁꯤ ꯃꯤꯌꯥꯝ ꯃꯥꯡꯗ ꯂꯥꯟꯊꯣꯛꯆꯒꯗꯕ ꯁꯩꯔꯦꯡ ꯑꯁꯤꯒꯤ ꯃꯃꯤꯡꯗꯤ ꯅꯨꯡꯁꯤꯗꯦ ꯏꯃꯥ ꯀꯪꯂꯩꯄꯣꯡ ꯁꯩꯔꯦꯡ ꯑꯁꯤꯕꯨ ꯏꯕꯤꯔꯝꯕ ꯑꯁꯥꯡꯕ ꯃꯦꯅꯀꯦꯇꯟꯁꯤꯡ ꯅꯨꯡꯁꯤꯗꯦ ꯏꯃꯥ ꯀꯪꯂꯩꯄꯣꯡ ꯍꯥꯗ ꯅꯨꯡꯁꯤꯗꯦ ꯏꯃꯥ ꯀꯪꯂꯩꯄꯣꯡ ꯄꯂꯦꯝ ꯑꯩꯒꯤ ꯑꯄꯣꯛꯄꯤ ꯆꯤꯡꯗ ꯌꯦꯡꯂꯨꯏ ꯃꯤꯅꯨꯡꯁꯤ ꯇꯝꯗ ꯌꯦꯡꯂꯨꯏ ꯃꯤꯅꯨꯡꯁꯤ ꯅꯇꯨ ꯇꯨꯕꯝ ꯈꯨꯗꯤꯡꯗ ꯇꯥꯖꯩꯅꯦ ꯊꯋꯥꯏ ꯑꯄꯣꯛꯄꯤ ꯂꯣꯏꯕꯤ ꯁꯝꯅꯥꯡ ꯈꯨꯏꯈꯣꯏꯅ ꯁꯥꯡꯊꯂꯦꯟ ꯊꯛꯆꯣꯏꯅ ꯇꯥ मानंगा साहुना सामान जरे कोंगोलता खोनां तरंग हौरिबी पलेम आइगी नुंसीबी नुंसीदा
ꯅꯨꯡꯁꯤꯗꯦ ꯏꯃꯥ ꯀꯪꯂꯩꯄꯨꯡ ꯄꯂꯦꯝ ꯑꯩꯒꯤ ꯑꯄꯣꯛꯄꯤ ꯅꯄꯥꯔꯤ ꯀꯅꯥ ꯃꯁꯨꯡꯂꯥꯡ ꯄꯤꯕꯨꯛ ꯅꯨꯡꯍꯧꯅꯔꯤꯕ ꯅꯃꯣꯡ ꯀꯅꯥ ꯃꯍꯛꯊꯛ ꯄꯥꯏꯃ ꯅꯨꯡꯖꯦꯡꯅꯔꯤꯕ ꯅꯨꯡꯁꯤꯗꯦ ꯏꯃꯥ ꯀꯪꯂꯩꯄꯨꯡ ꯄꯂꯦꯝ ꯑꯩꯒꯤ ꯑꯄꯣꯛꯄꯤ ꯖꯨꯛ ꯖꯨꯛ ꯈꯨꯗꯤꯡꯗ ꯄꯂꯦꯝ ꯆꯥꯝꯃ ꯁꯥꯌꯣꯜꯂꯧ ꯀꯪꯂꯩ ꯌꯨꯝꯊꯣꯡ ꯈꯨꯗꯤꯡꯗ ꯃꯥꯂꯦꯝ ꯃꯥꯁꯣꯟ ꯈꯨꯗꯥ ꯂꯦꯝꯅ ꯂꯧ ꯅꯄꯥꯔꯤ ꯅꯃꯣꯡ ꯈꯣꯝꯂꯥꯡ ꯂꯩ ꯈꯣꯝꯂꯥꯡ ꯁꯥꯊꯦꯛꯅꯔꯝꯕ ꯅꯄꯥꯔꯤ ꯀꯅꯥ ꯅꯤꯡꯁꯤꯡꯉꯨ ꯅꯣꯡꯗꯝ ꯊꯤꯕ ꯌꯥꯏꯊꯤꯕꯤ ꯅꯃꯣꯡ ꯀꯅꯥ ꯏꯟꯊꯔꯨ ꯅꯣꯡꯗꯝ ꯊꯤꯕ ꯌꯥꯏꯊꯤꯕꯤ ꯁꯛꯆꯅꯤꯡꯉꯤ ꯅꯃꯆꯥꯅ ꯄꯂꯦꯝ ꯅꯪꯒꯤ ꯃꯤꯈꯩꯔꯣꯜ ꯈꯣꯝꯂꯥꯡ ꯇꯔꯪ ꯍꯧꯔꯤꯕꯤ ꯄꯂꯦꯝ ꯑꯩꯒꯤ ꯅꯨꯡꯁꯤꯕꯤ ꯈꯃꯤꯠ ꯄꯦꯅꯥ ꯊꯥꯗ ꯊꯣꯡ ꯅꯨꯡꯁꯤ ꯌꯦꯠꯅ ꯆꯩꯖꯤꯡ ꯍꯤꯛ ꯑꯣꯏꯅ ꯆꯩꯖꯤꯡ ꯌꯦꯠꯅ ꯈꯩꯔꯣꯜ ꯈꯨꯠꯂꯣꯟꯅꯤꯡꯉꯤ ꯇꯠꯇꯅ ꯍꯥꯗ ꯁꯅꯥꯄꯨꯡ ꯃꯌꯣꯟ ꯄꯂꯦꯝ ꯑꯩꯒꯤ ꯅꯨꯡꯁꯤꯕꯤ ꯈꯪꯖꯅꯤꯡꯉꯤ ꯅꯆꯥꯅ ꯄꯂꯦꯝ ꯅꯪꯒꯤ ꯌꯀꯥꯏꯔꯣꯜ ꯊꯥꯡꯖꯤꯡ ꯆꯤꯡꯒꯤ ꯆꯤꯡꯈꯣꯡꯗ ꯆꯤꯡꯁꯥꯡ ꯅꯥꯄꯣꯝ ꯌꯥꯍꯤꯞꯂꯤ ꯍꯔꯤ ꯀꯧꯕꯤ ꯆꯦꯛꯂꯥꯅ ꯆꯤꯡꯁꯥꯡ ꯅꯥꯄꯣꯝ ꯌꯥꯍꯤꯞꯂꯤ ꯀꯧꯖꯕꯒꯨꯝ ꯅꯆꯥꯅ ꯄꯂꯦꯝ ꯅꯪꯒꯤ ꯅꯄꯥꯎꯈꯣꯜ ꯎꯁꯥ ꯄꯥꯃꯦꯜ ꯈꯤꯕꯤꯛꯅ ꯉꯔꯥꯡ ꯌꯦꯅꯤꯡ ꯍꯨꯜꯂꯛꯄ ꯁꯤꯡꯌꯦꯜ ꯂꯩꯀꯥ ꯄꯨꯝꯕꯅ ꯇꯉꯥꯡ ꯂꯩꯁꯥ ꯇꯝꯂꯛꯄ ꯉꯥꯡꯉꯣꯜ ꯂꯩꯃ ꯈꯤꯕꯤꯛꯅ ꯀꯧꯖꯕꯒꯨꯝ ꯆꯦꯛꯂꯥꯅ ꯀꯣꯂꯣꯏ ꯃꯥꯒꯤ ꯄꯤ ꯊꯥꯗꯣꯏ ꯅꯨꯡꯁꯤ ꯏꯆꯦꯜ ꯅꯍꯧꯅ ꯊꯥꯗꯣꯏ ꯊꯥꯗꯣꯏ ꯄꯤ ꯊꯥꯗꯣꯏ ꯅꯨꯡꯁꯤ ꯏꯆꯦꯜ ꯅꯍꯧꯅ ꯅꯨꯡꯁꯤ ꯏꯆꯦꯜ ꯅꯍꯧꯅ ꯈꯪꯖꯅꯤꯡꯉꯤ ꯅꯆꯥꯅ ꯄꯂꯦꯝ ꯅꯪꯒꯤ ꯅꯄꯥꯎꯈꯣꯜ ꯍꯥꯗ ꯁꯅꯥꯄꯨꯡ ꯃꯌꯣꯟ ꯄꯂꯦꯝ ꯑꯩꯒꯤ ꯑꯄꯣꯛꯄꯤ ꯈꯪꯖꯅꯤꯡꯉꯤ ꯅꯆꯥꯅ ꯄꯂꯦꯝ ꯅꯪꯒꯤ ꯌꯀꯥꯏꯔꯣꯜ ꯍꯥꯗ ꯁꯅꯥꯄꯨꯡ ꯃꯌꯣꯟ ꯄꯂꯦꯝ ꯅꯪꯒꯤ ꯌꯀꯥꯏꯔꯣꯜ ꯍꯧꯈ꯭ꯔꯕ ꯊꯦꯡꯛ ꯌꯨ